ꯒꯨꯋꯥꯍꯥꯇꯤꯗ ꯀꯨꯀꯤ MLAꯁꯤꯡꯒ ꯋꯥ ꯈꯟꯅꯗꯧꯔꯤ꯫ ꯁꯝꯕꯤꯠ ꯄꯥꯇ꯭ꯔ ꯎꯅꯈ꯭ꯔꯦ, ꯍꯣꯝ ꯃꯤꯅꯤꯁꯇ꯭ꯔꯤꯒꯤ ꯑꯣꯐꯤꯁꯤꯌꯦꯜꯒ ꯎꯅꯗꯧꯔꯤ, ꯑꯃꯤꯠ ꯁꯥꯍꯁꯨ ꯂꯥꯛꯀꯗꯧꯔꯤ꯫ ꯊꯦꯡꯂꯕꯗ ꯐꯦꯕ꯭ꯔꯨꯋꯥꯔꯤ 12ꯒꯤ ꯃꯃꯥꯡꯗ ꯃꯅꯤꯄꯨꯔꯗ ꯄꯣꯄꯨꯂꯔ ꯒꯣꯚꯔꯟꯃꯦꯟꯠ ꯁꯦꯝꯅꯕ ꯇꯣꯉꯥꯟ ꯇꯣꯉꯥꯟꯕ ꯊꯥꯛꯇ ꯊꯕꯛꯁꯤꯡ ꯂꯧꯈꯠꯅꯕꯒ ꯂꯣꯏꯅꯅ ꯊꯥ ꯑꯁꯤꯒꯤ 28ꯗ ꯒꯨꯋꯥꯍꯥꯇꯤꯗ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯑꯋꯥꯡ ꯅꯣꯡꯄꯣꯛ ꯂꯝꯗꯝꯒꯤ ꯊꯕꯛ ꯄꯨꯕ ꯑꯣꯐꯤꯁꯤꯌꯦꯜ ꯑꯃꯗ ꯀꯨꯀꯤ MLA 10ꯒ ꯄꯨꯟꯅ ꯋꯥ ꯈꯟꯅꯔꯕ ꯌꯥꯅ ꯂꯩꯔꯤ꯫ ꯍꯥꯟꯅ ꯒꯣꯚꯔꯟꯃꯦꯟꯠ ꯁꯦꯝꯕꯗ ꯌꯥꯎꯔꯔꯣꯏ ꯍꯥꯏꯔꯝꯕꯗꯒꯤ ꯄꯣꯄꯨꯂꯔ ꯒꯣꯚꯔꯟꯃꯦꯟꯠ ꯁꯦꯝꯕꯗ ꯌꯥꯎꯅꯕ ꯀꯨꯀꯤ MLAꯁꯤꯡꯅ ꯋꯥꯔꯦꯞ ꯂꯧꯈ꯭ꯔꯕ ꯃꯇꯨꯡꯗ ꯒꯨꯋꯥꯍꯥꯇꯤꯗ ꯀꯨꯀꯤ MLAꯁꯤꯡꯒ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯀꯣꯛ ꯊꯣꯡꯕ ꯑꯣꯐꯤꯁꯤꯌꯦꯜꯁꯤꯡꯒ ꯎꯅꯒꯗꯧꯔꯤꯕ ꯑꯁꯤ ꯌꯥꯝꯅ ꯃꯔꯨ ꯑꯣꯏꯕ ꯋꯥꯐꯝ ꯑꯣꯏꯔꯛꯂꯤ꯫ ꯃꯤꯐꯝ ꯑꯁꯤꯗ ꯌꯥꯎꯒꯗꯕ ꯀꯨꯀꯤ MLA 10ꯒꯤ ꯃꯅꯨꯡꯗ ꯅꯦꯝꯆꯥ ꯀꯤꯞꯒꯦꯟ ꯑꯃꯗꯤ ꯍꯥꯎꯈꯣꯂꯦꯠ ꯀꯤꯞꯒꯦꯟ ꯍꯧꯖꯤꯛ ꯒꯨꯋꯥꯍꯥꯇꯤꯗ ꯂꯩꯕꯒ ꯂꯣꯏꯅꯅ ꯑꯇꯩ MLAꯁꯤꯡꯒꯁꯨ ꯑꯊꯨꯕ ꯃꯇꯝꯗ ꯆꯪꯁꯤꯟꯅꯔꯒꯅꯤ ꯍꯥꯏꯅ ꯄꯥꯎꯒꯤ ꯂꯤꯈꯨꯟꯁꯤꯡꯅ ꯐꯣꯡꯗꯣꯔꯛꯂꯤ꯫ ꯍꯧꯈꯤꯕ ꯆꯍꯤ ꯏꯪ 2023ꯒꯤ ꯃꯦ 3ꯗ ꯆꯨꯔꯆꯥꯟꯄꯨꯔꯗꯒꯤ ꯏꯔꯥꯡ ꯍꯧꯔꯛꯇꯨꯅ ꯃꯅꯤꯄꯨꯔꯒꯤ ꯇꯣꯉꯥꯟ ꯇꯣꯉꯥꯟ ꯃꯐꯝꯁꯤꯡꯗ ꯁꯟꯗꯣꯔꯛꯂꯕ ꯃꯇꯨꯡ ꯆꯍꯤꯗꯨꯒꯤ ꯃꯦ 12ꯗ ꯀꯨꯀꯤ MLA 10ꯅ ꯁꯦꯄꯔꯦꯠ ꯑꯦꯗꯃꯤꯅꯤꯁꯇ꯭ꯔꯦꯁꯟ ꯗꯤꯃꯥꯟ ꯇꯧꯈꯤꯕꯅꯤ꯫ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒꯅ ꯄꯨꯗꯨꯆꯦꯔꯤꯒꯤ ꯃꯑꯣꯡꯗ ꯂꯦꯖꯤꯁꯂꯦꯆꯔ ꯂꯩꯕ ꯌꯨꯅꯤꯌꯟ ꯇꯦꯔꯤꯇꯣꯔꯤꯒꯤ ꯗꯤꯃꯥꯟꯗ ꯀꯨꯀꯤ CSOꯁꯤꯡꯁꯨ ꯌꯥꯎꯁꯤꯜꯂꯛꯄꯒ ꯂꯣꯏꯅꯅ ꯅꯨꯃꯤꯠ ꯈꯔꯅꯤꯒꯤ ꯃꯃꯥꯡ ꯐꯥꯎꯕꯗ ꯀꯨꯀꯤ MLAꯁꯤꯡ ꯃꯅꯤꯄꯨꯔꯗ ꯄꯣꯄꯨꯂꯔ ꯒꯣꯚꯔꯟꯃꯦꯟꯠ ꯁꯦꯝꯕꯗ ꯌꯥꯎꯕ ꯌꯥꯔꯣꯏ ꯑꯃꯁꯨꯡ ꯌꯥꯎꯒꯦ ꯍꯥꯏꯅ ꯈꯜꯂꯕꯗꯤ ꯄꯥꯝꯗꯕ ꯐꯤꯕꯝꯁꯤꯡ ꯂꯥꯛꯄ ꯌꯥꯏ ꯍꯥꯏꯅ ꯀꯨꯀꯤ CSOꯁꯤꯡꯅ ꯋꯥꯔꯅꯤꯡ ꯇꯧꯈꯤꯕꯅꯤ꯫ ꯑꯗꯨꯝ ꯑꯣꯏꯅꯃꯛ, ꯀꯨꯀꯤ MLAꯁꯤꯡꯅ ꯒꯨꯋꯥꯍꯥꯇꯤꯗ ꯃꯤꯐꯝ ꯄꯥꯡꯊꯣꯛꯇꯨꯅ ꯏꯪ 2027ꯇ ꯄꯥꯡꯊꯣꯛꯀꯗꯕ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯤꯈꯜ ꯃꯃꯥꯡꯗ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒꯅ ꯌꯨꯅꯤꯌꯟ ꯇꯦꯔꯤꯇꯣꯔꯤ ꯁꯦꯝꯅꯅꯕꯒꯤ ꯑꯏꯕ ꯆꯦꯔꯣꯜ ꯄꯤꯔꯕꯗꯤ ꯄꯣꯄꯨꯂꯔ ꯒꯣꯚꯔꯟꯃꯦꯟꯠ ꯁꯦꯝꯕꯗ ꯌꯥꯎꯒꯅꯤ ꯍꯥꯏꯕꯒꯤ ꯋꯥꯔꯦꯞ ꯀꯨꯀꯤ MLAꯁꯤꯡꯅ ꯂꯧꯈꯤꯕꯅꯤ꯫ ꯁꯦꯄꯔꯦꯠ ꯑꯦꯗꯃꯤꯅꯤꯁꯇ꯭ꯔꯦꯁꯟ ꯅꯠꯇ꯭ꯔꯒꯅ ꯌꯨꯅꯤꯌꯟ ꯇꯦꯔꯤꯇꯣꯔꯤꯒꯤ ꯗꯤꯃꯥꯟ ꯌꯥꯔꯣꯏ ꯍꯥꯏꯅ ꯏꯟꯗꯤꯌꯥ ꯒꯣꯚꯔꯟꯃꯦꯟꯠꯅ ꯍꯟꯅ ꯍꯟꯅ ꯍꯥꯏꯗꯨꯅ ꯂꯥꯛꯂꯕꯁꯨ, ꯌꯨꯅꯤꯌꯟ ꯇꯦꯔꯤꯇꯣꯔꯤꯒꯤ ꯅꯠꯇ꯭ꯔꯒꯅ ꯁꯦꯄꯔꯦꯠ ꯑꯦꯗꯃꯤꯅꯤꯁꯇ꯭ꯔꯦꯁꯟ ꯁꯦꯝꯕꯒꯤ ꯑꯏꯕ ꯑꯌꯥꯕ ꯋꯥꯔꯣꯜ ꯄꯤꯔꯕꯗꯤ ꯒꯣꯚꯔꯟꯃꯦꯟꯠ ꯁꯦꯝꯕꯗ ꯌꯥꯎꯅꯕ ꯀꯨꯀꯤ MLAꯁꯤꯡꯅ ꯋꯥꯔꯦꯞ ꯂꯧꯈ꯭ꯔꯕ ꯃꯇꯨꯡꯗ ꯀꯨꯀꯤ CSOꯁꯤꯡꯅ ꯐꯣꯔꯃꯦꯜ ꯑꯣꯏꯅ ꯌꯥꯅꯤꯡꯕ ꯅꯠꯇ꯭ꯔꯒꯅ ꯌꯥꯅꯤꯡꯗꯕ ꯋꯥꯐꯝ ꯑꯃꯠꯇ ꯐꯣꯡꯗꯣꯔꯛꯇꯕ ꯃꯔꯛꯇ ꯀꯨꯀꯤ CSOꯁꯤꯡꯗ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯀꯣꯛ ꯊꯣꯡꯕ ꯂꯨꯆꯤꯡꯕ ꯌꯥꯎꯅ ꯒꯨꯋꯥꯍꯥꯇꯤꯗ ꯋꯥ ꯈꯟꯅꯈꯤꯕ ꯂꯩꯈ꯭ꯔꯕꯅꯤ꯫ ꯆꯩꯔꯛꯁꯤꯗ ꯍꯧꯖꯤꯛ ꯒꯨꯋꯥꯍꯥꯇꯤꯗ ꯂꯩꯔꯤꯕ ꯀꯨꯀꯤ MLAꯁꯤꯡꯒ BJPꯒꯤ ꯑꯋꯥꯡ ꯅꯣꯡꯄꯣꯛ ꯂꯝꯗꯝꯒꯤ ꯊꯕꯛ ꯄꯨꯔꯤꯕ MP doctor ꯁꯃꯤꯠ ꯄꯥꯇ꯭ꯔ ꯊꯥ ꯑꯁꯤꯒꯤ 28 ꯑꯇꯣꯞꯄ ꯃꯤꯑꯣꯏꯁꯤꯡ ꯌꯥꯎꯍꯟꯗꯅ ꯋꯥꯔꯤ ꯁꯥꯟꯅꯈ꯭ꯔꯦ ꯍꯥꯏꯔꯤ꯫ ꯍꯥꯟꯅ BJPꯒꯤ ꯃꯅꯤꯄꯨꯔꯒꯤ ꯊꯕꯛ ꯄꯨꯔꯝꯕ, ꯂꯣꯏꯅꯅ ꯃꯇꯝ ꯁꯥꯡꯅ ꯃꯅꯤꯄꯨꯔꯒꯤ ꯄꯣꯂꯤꯇꯤꯛꯁꯀ ꯁꯥꯒꯣꯟꯅꯗꯨꯅ ꯂꯥꯛꯂꯕ MP doctor ꯁꯃꯤꯠ ꯄꯥꯇ꯭ꯔ ꯀꯨꯀꯤ MLAꯁꯤꯡꯒ ꯎꯅꯈꯤꯕ ꯑꯁꯤ ꯋꯥꯍꯟꯊꯣꯛ ꯌꯥꯝꯅ ꯂꯩ ꯍꯥꯏꯅ ꯄꯥꯎꯒꯤ ꯂꯤꯈꯨꯟꯁꯤꯡꯅ ꯐꯣꯡꯗꯣꯛꯂꯤ꯫ ꯃꯅꯤꯄꯨꯔꯗ ꯍꯧꯈꯤꯕ ꯆꯍꯤ ꯏꯪ 2025ꯒꯤ ꯐꯦꯕ꯭ꯔꯨꯋꯥꯔꯤ 13ꯗ PR ꯊꯝꯂꯛꯈꯤꯕ ꯃꯇꯨꯡꯗ MLAꯁꯤꯡꯒ ꯃꯅꯤꯄꯨꯔꯗ ꯅꯠꯇꯅ ꯗꯤꯜꯂꯤꯗ ꯑꯃꯗꯤ ꯒꯨꯋꯥꯍꯥꯇꯤꯗ ꯍꯟꯅ ꯍꯟꯅ ꯁꯃꯤꯠ ꯄꯥꯇ꯭ꯔ ꯎꯅꯗꯨꯅ ꯂꯥꯛꯈꯤꯕ ꯑꯃꯗꯤ ꯃꯅꯤꯄꯨꯔꯗ ꯄꯣꯄꯨꯂꯔ ꯒꯣꯚꯔꯟꯃꯦꯟꯠ ꯁꯦꯝꯅꯕ ꯍꯣꯠꯅꯔꯛꯄꯗ ꯒꯣꯚꯔꯟꯃꯦꯟꯠ ꯁꯦꯝꯕ ꯌꯥꯎꯔꯣꯏ ꯍꯥꯏꯔꯝꯕꯗꯒꯤ ꯌꯥꯎꯒꯅꯤ ꯍꯥꯏꯔꯛꯂꯕ ꯀꯨꯀꯤ MLAꯁꯤꯡꯒ ꯁꯃꯤꯠ ꯄꯥꯇ꯭ꯔ ꯎꯅꯈꯤꯕ ꯑꯁꯤꯒꯤ ꯃꯔꯨꯑꯣꯏꯕ ꯃꯔꯝ ꯄꯣꯄꯨꯂꯔ ꯒꯣꯚꯔꯟꯃꯦꯟꯠ ꯁꯦꯝꯕꯒꯤ ꯑꯣꯏꯐꯝ ꯊꯣꯛꯏ ꯍꯥꯏꯅ ꯄꯥꯎꯒꯤ ꯂꯤꯈꯨꯟꯁꯤꯡꯅ ꯐꯣꯡꯗꯣꯔꯛꯂꯤ꯫ ꯑꯇꯣꯞꯄ ꯄꯥꯎꯒꯤ ꯂꯤꯈꯨꯟ ꯑꯃꯒꯤ ꯃꯇꯨꯡ ꯏꯟꯅ, ꯊꯥ ꯑꯁꯤꯒꯤ 28ꯅ ꯀꯨꯀꯤ MLAꯁꯤꯡꯒ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯃꯀꯣꯛ ꯊꯣꯡꯕ ꯑꯣꯐꯤꯁꯤꯌꯦꯜꯁꯤꯡꯒ ꯒꯨꯋꯥꯍꯥꯇꯤꯗ ꯎꯅꯅꯕ ꯊꯧꯔꯥꯡ ꯇꯧꯔꯤꯕ ꯑꯁꯤꯒꯤ ꯌꯦꯡꯂꯒꯁꯨ, ꯍꯧꯈꯤꯕ ꯊꯥꯡꯖ ꯅꯨꯃꯤꯠꯇ ꯀꯨꯀꯤ MLA ꯈꯔꯅ ꯁꯃꯤꯠ ꯄꯥꯇ꯭ꯔ ꯎꯅꯈꯤꯕ ꯑꯁꯤ ꯌꯥꯝꯅ ꯋꯥꯍꯟꯊꯣꯛ ꯂꯩꯔꯛꯂꯤ꯫ ꯄꯨꯝꯅꯃꯛ ꯑꯁꯤꯒꯤ ꯃꯊꯛꯇ, ꯊꯥ ꯑꯁꯤꯒꯤ 30ꯗ ꯒꯨꯋꯥꯍꯥꯇꯤꯗ ꯌꯨꯅꯤꯌꯟ ꯍꯣꯝ ꯃꯤꯅꯤꯁꯇꯔ ꯑꯃꯤꯠ ꯁꯥꯍ ꯂꯥꯛꯇꯨꯅ ꯑꯋꯥꯡ ꯅꯣꯡꯄꯣꯛ ꯂꯝꯗꯝꯒꯤ ꯍꯧꯖꯤꯛ ꯑꯣꯏꯔꯤꯕ ꯁꯦꯀ꯭ꯌꯨꯔꯤꯇꯤꯒꯤ ꯐꯤꯕꯝꯁꯤꯡ ꯌꯦꯡꯁꯤꯟꯗꯨꯅ ꯋꯥ ꯈꯟꯅꯒꯗꯧꯔꯤ꯫ ꯌꯨꯅꯤꯌꯟ ꯍꯣꯝ ꯃꯤꯅꯤꯁꯇꯔꯅ ꯑꯋꯥꯡ ꯅꯣꯡꯄꯣꯛ ꯂꯝꯗꯝꯒꯤ ꯁꯦꯀ꯭ꯌꯨꯔꯤꯇꯤꯒꯤ ꯐꯤꯕꯝ ꯌꯦꯡꯁꯤꯟꯒꯗꯧꯔꯤꯕ ꯑꯁꯤꯗ ꯐꯤꯕꯝꯅ ꯌꯥꯔꯕꯗꯤ ꯃꯅꯤꯄꯨꯔꯗ ꯒꯣꯚꯔꯟꯃꯦꯟꯠ ꯁꯦꯝꯅꯕꯒꯤ ꯃꯇꯥꯡꯗꯁꯨ ꯋꯥ ꯈꯟꯅꯕ ꯌꯥꯏ꯫ ꯑꯗꯨꯝ ꯑꯣꯏꯅꯃꯛ, ꯊꯥ ꯑꯁꯤꯒꯤ 28ꯅ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯑꯣꯐꯤꯁꯤꯌꯦꯜꯁꯤꯡꯒ ꯀꯨꯀꯤ MLAꯁꯤꯡꯒ ꯋꯥ ꯈꯟꯅꯒꯅꯤ ꯍꯥꯏꯅ ꯊꯥꯖꯅꯔꯤꯕ ꯑꯁꯤꯒ ꯃꯔꯤ ꯂꯩꯅꯕ꯭ꯔꯥ ꯂꯩꯅꯗꯕ꯭ꯔꯥ ꯍꯥꯏꯕꯗꯤ ꯄꯥꯎꯒꯤ ꯂꯤꯈꯨꯟꯁꯤꯡꯅ ꯐꯣꯡꯗꯣꯔꯛꯇ꯭ꯔꯤ꯫ ꯑꯗꯨꯝ ꯑꯣꯏꯅꯃꯛ, ꯍꯧꯈꯤꯕ ꯃꯇꯝ ꯈꯔꯁꯤꯗ ꯃꯅꯤꯄꯨꯔꯗ ꯄꯣꯄꯨꯂꯔ ꯒꯣꯚꯔꯟꯃꯦꯟꯠ ꯁꯦꯝꯅꯕ ꯇꯣꯉꯥꯟ ꯇꯣꯉꯥꯟꯕ ꯊꯥꯛꯇ ꯋꯥ ꯈꯟꯅꯗꯨꯅ ꯂꯥꯛꯈꯤꯕ, ꯍꯧꯖꯤꯛ ꯂꯩꯔꯤꯕ ꯄ꯭ꯔꯁꯤꯗꯦꯟꯠ ꯔꯨꯜꯒꯤ ꯃꯇꯝꯁꯨ ꯂꯥꯛꯂꯤꯕ ꯐꯦꯕ꯭ꯔꯨꯋꯥꯔꯤ 12ꯗ ꯂꯣꯏꯒꯗꯕ ꯑꯁꯤ ꯌꯦꯡꯂꯒ, ꯌꯨꯅꯤꯌꯟ ꯍꯣꯝ ꯃꯤꯅꯤꯁꯇꯔꯅ ꯑꯋꯥꯡ ꯅꯣꯡꯄꯣꯛ ꯂꯝꯗꯝꯒꯤ ꯁꯦꯀ꯭ꯌꯨꯔꯤꯇꯤꯒꯤ ꯐꯤꯕꯝ ꯔꯤꯚ꯭ꯌꯨ ꯇꯧꯒꯗꯧꯔꯤꯕ ꯑꯁꯤꯒ ꯍꯛꯊꯦꯡꯅꯅ ꯅꯠꯇ꯭ꯔꯕꯁꯨ ꯅꯥꯀꯣꯏꯅꯅ ꯃꯔꯤ ꯂꯩꯅꯔꯕ ꯌꯥꯏ ꯍꯥꯏꯅ ꯄꯥꯎꯒꯤ ꯂꯤꯈꯨꯟꯁꯤꯡꯅꯁꯨ ꯐꯣꯡꯗꯣꯔꯛꯂꯤ꯫ ꯄꯥꯎꯖꯦꯜ ꯄꯥꯎꯆꯦꯒꯤ ꯏꯗꯤꯇꯣꯔꯤꯌꯦꯜ ꯃꯌꯥꯝꯗ ꯊꯝꯖꯔꯤ꯫ ꯁꯦꯟꯁꯁ ꯔꯦꯀꯣꯔꯗꯇ ꯆꯍꯤꯗ ꯃꯃꯥ ꯑꯃꯅ ꯑꯉꯥꯡ ꯑꯍꯨꯝ ꯃꯔꯤ ꯄꯣꯛꯄ ꯊꯦꯡꯅꯔꯤ꯫ ꯆꯍꯤ ꯑꯁꯤꯒꯤ ꯃꯥꯔꯆꯀꯤ ꯇꯥꯡ 18ꯅ ꯁꯨꯄ꯭ꯔꯤꯝ ꯀꯣꯔꯠ ꯑꯣꯐ ꯏꯟꯗꯤꯌꯥꯅ ꯊꯥ 3ꯒꯤ ꯃꯅꯨꯡꯗ ꯏꯟꯗꯤꯌꯥꯒꯤ ꯑꯋꯥꯡ ꯅꯣꯡꯄꯣꯛꯀꯤ ꯁ꯭ꯇꯦꯠ ꯑꯔꯨꯅꯥꯆꯜ ꯄ꯭ꯔꯗꯦꯁ, ꯅꯥꯒꯥꯂꯦꯟ, ꯃꯅꯤꯄꯨꯔ ꯑꯃꯁꯨꯡ ꯑꯁꯥꯝꯒꯤ ꯗꯤꯂꯤꯃꯤꯇꯦꯁꯟꯒꯤ ꯊꯕꯛ ꯂꯣꯏꯁꯤꯟꯒꯗꯕꯅꯤ ꯍꯥꯏꯅ ꯃꯇꯝ ꯄꯤꯈ꯭ꯔꯕꯅꯤꯅ, ꯃꯅꯤꯄꯨꯔꯒꯤ ꯑꯣꯏꯅꯁꯨ ꯑꯁꯦꯡꯕ ꯑꯆꯨꯝꯕ ꯁꯦꯟꯁꯁꯇ ꯌꯨꯝꯐꯝ ꯑꯣꯏꯔꯒ ꯗꯤꯂꯤꯃꯤꯇꯦꯁꯟ ꯇꯧꯒꯗꯕꯅꯤ꯫ ꯃꯗꯨ ꯅꯠꯇ꯭ꯔꯕꯗꯤ ꯗꯤꯂꯤꯃꯤꯇꯦꯁꯟ ꯇꯧꯕ ꯃꯔꯝ ꯆꯥꯗꯦ ꯍꯥꯏꯕꯗꯨꯒꯤ ꯑꯆꯦꯠꯄ ꯐꯤꯔꯦꯞ ꯑꯃ ꯂꯧꯃꯤꯟꯅꯕ ꯆꯪꯏ꯫ ꯃꯅꯤꯄꯨꯔꯗ ꯃ꯭ꯌꯥꯟꯃꯥꯔ, ꯕꯪꯒ꯭ꯂꯥꯗꯦꯁ ꯌꯥꯎꯅ ꯑꯇꯩ ꯂꯩꯕꯥꯛꯁꯤꯡꯗꯒꯤ ꯆꯪꯁꯤꯜꯂꯛꯄ ꯃꯤꯇꯣꯞ ꯃꯤꯌꯥꯟꯆꯥ ꯀꯌꯥ ꯂꯩ ꯍꯥꯏꯕꯁꯤ ꯄꯨꯝꯅꯃꯛꯅ ꯈꯪꯅꯔꯕ ꯋꯥꯐꯝꯅꯤ꯫ ꯏꯟꯗꯤꯌꯥꯒꯤ ꯂꯩꯔꯤꯕ ꯂꯣꯁꯤꯡꯅ ꯃꯤꯇꯣꯞ ꯃꯤꯌꯥꯟꯆꯥ ꯈꯪꯗꯣꯛꯄꯒꯤ ꯊꯕꯛꯇꯤ ꯑꯃ ꯐꯥꯎꯕ ꯇꯧꯗꯅ, ꯁꯦꯟꯁꯁ ꯑꯃꯗꯤ ꯗꯤꯂꯤꯃꯤꯇꯦꯁꯟ ꯇꯧꯕꯒꯤ ꯋꯥꯐꯝꯇꯃꯛ ꯋꯥꯔꯦꯞ ꯂꯧꯕ ꯍꯥꯏꯕꯁꯤ ꯅꯥꯀꯜ ꯅꯥꯃꯇꯒꯤ ꯌꯦꯡꯕ ꯑꯆꯧꯕ ꯑꯔꯥꯟꯕ ꯑꯃꯅꯤ꯫ ꯑꯁꯣꯏꯕ ꯑꯃꯒꯤ ꯃꯊꯪꯗ ꯑꯁꯣꯏꯕ ꯑꯃꯃꯨꯛ ꯍꯦꯟꯖꯤꯟꯅ ꯇꯧꯁꯤꯟꯕꯒꯤ ꯊꯧꯑꯣꯡꯅꯤ꯫ ꯁꯨꯄ꯭ꯔꯤꯝ ꯀꯣꯔꯠꯀꯤ ꯌꯥꯊꯪꯒꯤ ꯃꯇꯨꯡ ꯏꯟꯅ ꯄꯥꯡꯊꯣꯛꯀꯗꯧꯔꯤꯕ ꯁꯦꯟꯁꯁ ꯑꯃꯁꯨꯡ ꯗꯤꯂꯤꯃꯤꯇꯦꯁꯟ ꯑꯁꯤꯒꯤ ꯃꯑꯣꯡ ꯑꯣꯏꯅꯅ ꯃ꯭ꯌꯥꯟꯃꯥꯔ ꯔꯤꯐ꯭ꯌꯨꯖꯤ ꯀꯌꯥ ꯆꯪꯁꯤꯜꯂꯛꯇꯨꯅ ꯂꯩꯔꯤꯕ ꯃꯤꯖꯣꯔꯥꯝꯗꯗꯤ ꯃꯤꯇꯣꯞ ꯈꯟꯗꯣꯛꯄ ꯑꯃꯗꯤ ꯕꯥꯏꯑꯣꯃꯦꯇ꯭ꯔꯤꯛ ꯂꯧꯕꯒꯤ ꯊꯕꯛ ꯈꯨꯃꯥꯡ ꯌꯥꯡꯁꯤꯟꯅ ꯆꯪꯁꯤꯟꯕ ꯎꯔꯤ꯫ ꯁꯦꯟꯁꯁꯀꯤ ꯊꯕꯛ ꯑꯁꯤ ꯃꯤꯁꯤꯡ ꯍꯦꯟꯒꯠꯄꯒꯤ ꯆꯌꯦꯠꯅꯕ ꯃꯐꯝꯗ ꯄꯥꯡꯊꯣꯛꯄ ꯌꯥꯔꯣꯏ ꯍꯥꯏꯅ Census of India Act 1948ꯅ ꯃꯌꯦꯛ ꯁꯦꯡꯅꯁꯨ ꯄꯜꯂꯤ ꯍꯥꯏꯕꯁꯤ ꯏꯟꯗꯤꯌꯥ ꯂꯩꯉꯥꯛꯅ ꯎꯁꯤꯟꯅꯗ꯭ꯔꯤ꯫ ꯃꯅꯤꯄꯨꯔꯗ ꯃꯤꯇꯣꯞ ꯀꯌꯥ ꯆꯪꯁꯤꯟꯗꯨꯅ ꯈꯨꯟꯗꯥ ꯂꯩꯇꯥꯗꯨꯅ ꯂꯩꯈ꯭ꯔꯦ ꯍꯥꯏꯕꯁꯤ ꯁꯦꯟꯇꯔ ꯑꯃꯁꯨꯡ ꯁ꯭ꯇꯦꯠ ꯂꯩꯉꯥꯛꯅ ꯆꯞ ꯆꯥꯅ ꯈꯪꯂꯕꯅꯤ꯫ ꯏꯪ 2001 ꯁꯦꯟꯁꯁꯇ ꯆꯥꯟꯗꯦꯜꯒꯤ ꯆꯥꯛꯄꯤ ꯀꯥꯔꯣꯡꯗ ꯆꯥꯗ 118ꯒꯤ ꯃꯁꯤꯡ ꯍꯦꯟꯒꯠꯈꯤ꯫ ꯆꯨꯔꯆꯥꯟꯄꯨꯔ ꯑꯃꯗꯤ ꯁꯥꯏꯀꯣꯠꯇ ꯂꯩꯔꯤꯕ ꯈꯨꯜꯁꯤꯡꯗ ꯆꯍꯤ ꯑꯃꯗ ꯃꯐꯝ ꯀꯗꯥꯏꯗꯒꯤ ꯂꯥꯛꯄꯅꯣ ꯍꯥꯏꯕ ꯍꯤꯁꯇꯣꯔꯤ ꯂꯩꯇꯕ ꯃꯤ 2000ꯒꯤ ꯆꯥꯡꯗ ꯍꯦꯟꯒꯠꯂꯛꯈꯤ꯫ ꯍꯧꯈꯤꯕ ꯏꯪ 2001ꯒꯤ ꯁꯦꯟꯁꯁ ꯔꯤꯄꯣꯔꯠꯇ ꯌꯨꯝꯐꯝ ꯑꯣꯏꯗꯨꯅ ꯗꯤꯂꯤꯃꯤꯇꯦꯁꯟ ꯇꯧꯒꯗꯕ ꯑꯗꯨ ꯆꯤꯡꯒꯤ ꯁꯕ ꯗꯤꯕꯤꯖꯟ ꯃꯥꯄꯟꯗ ꯌꯥꯝꯅ ꯆꯥꯟꯅꯗꯕ ꯃꯑꯣꯡꯗ ꯃꯤꯁꯤꯡ ꯀꯥ ꯍꯦꯟꯅ ꯍꯦꯟꯒꯠꯂꯝꯈꯤ꯫ ꯃꯁꯤꯒꯤ ꯆꯌꯦꯠꯅꯕ ꯑꯁꯤꯅ ꯗꯤꯂꯤꯃꯤꯇꯦꯁꯟꯒꯤ ꯊꯕꯛ ꯄꯥꯏꯈꯠꯄ ꯉꯝꯈꯤꯗꯦ꯫ ꯏꯪ 2001ꯒꯤ ꯁꯦꯟꯁꯁ ꯑꯗꯨꯗ ꯁꯦꯅꯥꯄꯇꯤ ꯗꯤꯁꯇ꯭ꯔꯤꯛꯀꯤ ꯄꯨꯔꯨꯜ ꯁꯕ ꯗꯤꯕꯤꯖꯟꯗ ꯃꯤꯁꯤꯡ ꯈ꯭ꯋꯥꯏꯗꯒꯤ ꯋꯥꯡꯅ ꯆꯥꯗ 168.78ꯀꯤ ꯆꯥꯡꯗ ꯍꯦꯟꯒꯠꯈꯤ꯫ ꯃꯥꯎ ꯃꯔꯥꯝ ꯁꯕ ꯗꯤꯕꯤꯖꯟꯗꯅ ꯃꯤꯁꯤꯡ ꯆꯥꯗ 143.12ꯒꯤ ꯆꯥꯡꯗ ꯍꯦꯟꯒꯠꯈꯤ꯫ ꯄꯥꯎꯃꯥꯇꯠꯅ ꯆꯥꯗ 122.64ꯒꯤ ꯆꯥꯡꯗ ꯃꯊꯪꯁꯤꯠꯅ ꯍꯦꯟꯒꯠꯈꯤ꯫ ꯆꯤꯡꯒꯤ ꯁꯕ ꯗꯤꯕꯤꯖꯟ ꯈꯔ ꯑꯁꯤꯗ ꯍꯦꯟꯒꯠꯈꯤꯕ ꯃꯁꯤꯡꯒꯤ ꯆꯥꯡ ꯑꯁꯤ ꯃꯃꯥ ꯑꯃꯅ ꯆꯍꯤ 12ꯗꯒꯤ ꯃꯌꯨꯝ ꯄꯥꯟꯗꯨꯅ ꯆꯍꯤ ꯑꯃꯗ ꯑꯉꯥꯡ ꯑꯅꯤꯔꯛ ꯄꯣꯛꯄꯒꯤ ꯐꯤꯕꯝꯗ ꯂꯩ ꯑꯣꯏꯔꯤ꯫ ꯃꯁꯤꯅ ꯃꯃꯥ ꯑꯃꯅ ꯆꯍꯤ 20ꯗꯒꯤꯅ 24 ꯐꯥꯎꯕꯒꯤ ꯆꯥꯡꯗ ꯄꯣꯛꯄꯒꯤ ꯔꯦꯁꯤയോꯅꯤ꯫ ꯃꯥꯂꯦꯝꯒꯤ ꯑꯣꯏꯅ ꯋꯥꯔꯜꯗ ꯍꯦꯜꯊ ꯑꯣꯔꯒꯅꯥꯏꯖꯦꯁꯟꯒꯤ ꯃꯇꯨꯡ ꯏꯟꯅ ꯐꯨꯔꯨꯞ ꯑꯃꯒꯤ ꯑꯉꯥꯡ ꯄꯣꯛꯄꯒꯤ ꯆꯥꯡ ꯑꯁꯤ 2.1ꯅꯤ ꯍꯥꯏꯔꯤ꯫ ꯏꯟꯗꯤꯌꯥꯒꯤ ꯑꯣꯏꯅ ꯅꯦꯁꯅꯦꯜ ꯐꯦꯃꯤꯂꯤ ꯍꯦꯜꯊ ꯁꯔꯚꯦꯒꯤ ꯃꯇꯨꯡ ꯏꯟꯅ ꯃꯅꯤꯄꯨꯔꯒꯤ ꯑꯣꯏꯅ ꯃꯤꯇꯩꯁꯤꯡꯅ ꯑꯉꯥꯡ ꯄꯣꯛꯄꯒꯤ ꯆꯥꯡ ꯑꯁꯤ 1.77, ꯃꯨꯁꯂꯤꯝꯒꯤ ꯑꯣꯏꯅ 2.34, ꯑꯗꯨꯒ ꯈ꯭ꯔꯤꯁꯇꯤꯌꯥꯟꯁꯤꯡꯒꯤ ꯑꯣꯏꯅ 2.94 ꯑꯣꯏꯔꯤ꯫ ꯃꯁꯤꯒꯤ ꯃꯔꯛꯇ ꯍꯧꯖꯤꯛ ꯃ꯭ꯌꯥꯟꯃꯥꯔꯗꯒꯤ ꯀꯨꯀꯤꯖꯧꯁꯤꯡꯅ ꯂꯣꯒꯤ ꯋꯥꯡꯃꯗ ꯆꯨꯔꯆꯥꯟꯄꯨꯔ, ꯀꯥꯡꯄꯣꯛꯄꯤ, ꯐꯦꯔꯖꯣꯜ, ꯇꯦꯡꯅꯧꯄꯥꯜꯗ ꯂꯦꯞꯇꯅ ꯆꯪꯁꯤꯜꯂꯛꯄ, ꯃꯤꯁꯤꯡꯅ ꯍꯦꯟꯅ ꯂꯩꯁꯤꯜꯂꯛꯄꯅ ꯆꯤꯡꯃꯤ ꯌꯦꯜꯍꯧꯃꯤꯁꯤꯡꯒꯤ ꯃꯤꯁꯤꯡꯗꯒꯤ ꯀꯥ ꯍꯦꯟꯅ ꯂꯩꯔꯤ ꯍꯥꯏꯕꯁꯤꯗꯤ ꯃꯤꯌꯥꯝ ꯄꯨꯝꯅꯃꯛꯅ ꯈꯪꯅꯔꯕꯅꯤ꯫ ꯃꯅꯤꯄꯨꯔꯗ ꯏꯂꯤꯒꯦꯜ ꯃꯥꯏꯒ꯭ꯔꯦꯟ ꯂꯥꯈ ꯀꯌꯥꯅ ꯉꯝꯈꯩ ꯂꯥꯟꯁꯤꯜꯂꯛꯇꯨꯅ ꯂꯦꯞꯇꯅ ꯈꯨꯟꯗꯥꯁꯤꯜꯂꯛꯂꯤ ꯍꯥꯏꯕꯁꯤꯗꯤ ꯏꯟꯗꯤꯌꯥ ꯂꯩꯉꯥꯛꯅ ꯄꯥꯡꯊꯣꯛꯄ ꯁꯦꯟꯁꯁ ꯔꯤꯄꯣꯔꯠ ꯑꯃꯗꯤ ꯃꯤꯠꯅ ꯎꯕ ꯊꯧꯗꯣꯛꯁꯤꯡꯅ ꯃꯤꯌꯥꯝ ꯄꯨꯝꯅꯃꯛꯅ ꯈꯪꯂꯕ ꯉꯥꯛꯇꯅꯤ꯫ ꯗꯤꯂꯤꯃꯤꯇꯦꯁꯟꯒꯤ ꯋꯥꯐꯝ ꯑꯁꯤ ꯂꯥꯛꯄꯗ ꯃꯅꯤꯄꯨꯔꯗ ꯈꯨꯟꯗꯥꯃꯤꯟꯅꯔꯤꯕ ꯐꯨꯔꯨꯞꯁꯤꯡꯒꯤ ꯃꯔꯛꯇ ꯃꯤꯁꯑꯟꯗꯔꯁꯇꯦꯟꯗꯤꯡ ꯊꯣꯛꯇꯅꯕ ꯗꯤꯂꯤꯃꯤꯇꯦꯁꯟꯒꯤ ꯊꯕꯛ ꯈꯨꯗꯤꯡꯃꯛ ꯑꯁꯦꯡꯕ ꯋꯥꯐꯝ ꯗꯣꯀꯨꯃꯦꯟꯗ ꯌꯨꯝꯐꯝ ꯑꯣꯏꯍꯟꯁꯤ꯫ ꯆꯞ ꯃꯥꯟꯅꯕ ꯃꯤꯁꯤꯡꯗ ꯌꯨꯝꯐꯝ ꯑꯣꯏꯔꯒ ꯂꯣꯛ ꯁꯚꯥ ꯑꯃꯗꯤ ꯁ꯭ꯇꯦꯠ ꯑꯦꯁꯦꯝꯕ꯭ꯂꯤ ꯃꯤꯍꯨꯠꯁꯤꯡ ꯈꯟꯅꯕꯒꯤꯗꯃꯛꯇ ꯗꯤꯂꯤꯃꯤꯇꯦꯁꯟ ꯇꯧꯕ ꯑꯁꯤ ꯌꯥꯝꯅ ꯇꯉꯥꯏ ꯐꯗꯕ ꯑꯃ ꯑꯣꯏꯔꯕꯁꯨ, ꯁ꯭ꯇꯦꯠ ꯁ꯭ꯇꯦꯠꯀꯤ ꯑꯣꯏꯔꯤꯕ ꯐꯤꯕꯝꯒꯤ ꯃꯇꯨꯡ ꯏꯟꯅ ꯗꯤꯂꯤꯃꯤꯇꯦꯁꯟ ꯑꯁꯤ ꯑꯄꯤꯕ ꯃꯇꯝꯒꯤ ꯃꯅꯨꯡꯗ ꯇꯧꯕ ꯅꯠꯇ꯭ꯔꯒꯅ ꯇꯧꯗꯕ ꯍꯥꯏꯕꯗꯨꯁꯨ ꯂꯦꯞꯂꯤꯕꯅꯤ꯫ ꯁꯨꯄ꯭ꯔꯤꯝ ꯀꯣꯔꯠꯀꯤ ꯑꯣꯔꯗꯔ ꯃꯇꯨꯡ ꯏꯟꯅ ꯅꯣꯔꯠ ꯏꯁ꯭ꯠꯀꯤ ꯁ꯭ꯇꯦꯠ ꯃꯔꯤꯗ ꯗꯤꯂꯤꯃꯤꯇꯦꯁꯟꯒꯤ ꯊꯕꯛ ꯂꯣꯏꯁꯤꯟꯅꯅꯕ ꯊꯥ 4ꯒꯤ ꯃꯇꯝ ꯄꯤꯈ꯭ꯔꯕꯁꯨ, ꯑꯩꯈꯣꯏ ꯃꯅꯤꯄꯨꯔꯒꯤꯗꯤ ꯑꯔꯥꯟꯕꯗ ꯌꯨꯝꯐꯝ ꯑꯣꯏꯕ ꯁꯦꯟꯁꯁ ꯑꯁꯤ ꯍꯥꯟꯅ ꯆꯨꯝꯊꯣꯛꯇꯨꯅ ꯑꯃꯗꯤ ꯃꯤꯇꯣꯞ ꯈꯟꯗꯣꯛꯇꯨꯅ National Register of Citizens, NRC ꯑꯁꯤ ꯃꯄꯨꯡ ꯐꯥꯅ ꯆꯠꯅꯔꯕ ꯃꯇꯨꯡꯗ ꯄꯨꯊꯣꯛꯄ ꯑꯁꯦꯡꯕ ꯁꯦꯟꯁꯁ ꯑꯗꯨꯗ ꯌꯨꯝꯐꯝ ꯑꯣꯏꯔꯒ ꯗꯤꯂꯤꯃꯤꯇꯦꯁꯟ ꯇꯧꯒꯗꯕꯅꯤ꯫ ꯗꯤꯂꯤꯃꯤꯇꯦꯁꯟꯒꯤ ꯄ꯭ꯔꯣꯁꯦꯁ ꯑꯁꯤ ꯍꯧꯗ꯭ꯔꯤꯉꯩꯒꯤ ꯃꯅꯤꯄꯨꯔꯒꯤ ꯑꯣꯏꯅꯗꯤ ꯗꯤꯂꯤꯃꯤꯇꯦꯁꯟ ꯇꯧꯕꯗ ꯈ꯭ꯋꯥꯏꯗꯒꯤ ꯃꯔꯨ ꯑꯣꯏꯔꯤꯕ ꯁꯦꯟꯁꯁ ꯑꯗꯨ ꯑꯗꯨꯛꯀꯤ ꯃꯇꯤꯛ ꯂꯥꯟꯕꯅꯤꯅ, ꯑꯔꯥꯟꯕꯗꯨ ꯆꯨꯝꯊꯣꯛꯇ꯭ꯔꯤꯕ ꯐꯥꯎꯕ ꯗꯤꯂꯤꯃꯤꯇꯦꯁꯟ ꯇꯧꯕ ꯌꯥꯔꯣꯏ ꯍꯥꯏꯕꯁꯤ ꯃꯤꯌꯥꯝꯒꯤ ꯑꯄꯥꯝꯕꯅꯤ꯫ ꯗꯤꯂꯤꯃꯤꯇꯦꯁꯟ ꯀꯃꯤꯁꯟ ꯑꯣꯐ ꯏꯟꯗꯤꯌꯥ ꯑꯁꯤ ꯄꯋꯥꯔ ꯌꯥꯝꯅ ꯂꯩꯕ ꯏꯟꯗꯤꯄꯦꯟꯗꯦꯟꯠ ꯕꯣꯗꯤ ꯑꯃ ꯑꯣꯏꯕꯅ, ꯀꯃꯤꯁꯟ ꯑꯁꯤꯅ ꯂꯧꯈꯤꯕ ꯋꯥꯔꯦꯞ ꯅꯠꯇ꯭ꯔꯒꯅ ꯑꯣꯔꯗꯔ ꯑꯗꯨ ꯀꯣꯔꯠꯇ ꯆꯠꯇꯨꯅ ꯆꯦꯂꯦꯟꯖ ꯇꯧꯕ ꯌꯥꯕ ꯅꯠꯇꯦ꯫ ꯃꯔꯝ ꯑꯗꯨꯅ ꯗꯤꯂꯤꯃꯤꯇꯦꯁꯟ ꯀꯃꯤꯁꯟꯅ ꯃꯈꯣꯏꯒꯤ ꯊꯕꯛ ꯍꯧꯗꯨꯅ ꯑꯔꯥꯟꯕ ꯁꯦꯟꯁꯁꯇ ꯂꯩꯔꯤꯕ ꯃꯤ ꯃꯁꯤꯡꯒꯤ ꯔꯦꯀꯣꯔꯗ ꯑꯗꯨꯗ ꯌꯨꯝꯐꯝ ꯑꯣꯏꯔꯒ ꯄꯥꯔꯂꯤꯌꯥꯃꯦꯟꯇꯔꯤ ꯁꯤꯠ ꯑꯃꯗꯤ ꯑꯦꯁꯦꯝꯕ꯭ꯂꯤ ꯁꯤꯠꯀꯤ ꯕꯥꯎꯟꯗꯔꯤ ꯁꯦꯝꯗꯨꯅ ꯑꯣꯔꯗꯔ ꯊꯣꯛꯈ꯭ꯔꯕꯗꯤ ꯑꯩꯈꯣꯏꯅ ꯌꯥꯅꯤꯡꯗꯦ ꯍꯥꯏꯗꯨꯅ ꯂꯣ ꯀꯣꯔꯠꯇ ꯆꯠꯄꯒꯤ ꯀꯥꯟꯅꯕ ꯂꯩꯔꯣꯏ꯫ ꯃꯔꯝ ꯑꯗꯨꯅ ꯗꯤꯂꯤꯃꯤꯇꯦꯁꯟꯒꯤ ꯄ꯭ꯔꯣꯁꯦꯁ ꯑꯗꯨ ꯍꯧꯗ꯭ꯔꯤꯉꯩ ꯗꯤꯂꯤꯃꯤꯇꯦꯁꯟ ꯇꯧꯕꯒꯤ ꯃꯔꯝ ꯆꯥꯗꯕ ꯃꯌꯥꯝ ꯑꯗꯨ ꯄꯨꯊꯣꯛꯇꯨꯅ ꯗꯤꯂꯤꯃꯤꯇꯦꯁꯟꯒꯤ ꯄ꯭ꯔꯣꯁꯦꯁ ꯇꯧꯍꯟꯗꯅꯕ ꯃꯤꯌꯥꯝꯅ ꯍꯣꯠꯅꯃꯤꯟꯅꯕ ꯇꯉꯥꯏ ꯐꯗꯦ꯫ ꯃꯅꯤꯄꯨꯔꯒꯤ ꯑꯣꯏꯅꯗꯤ ꯏꯪ 2001 ꯑꯃꯗꯤ ꯏꯪ 2011ꯒꯤ ꯁꯦꯟꯁꯁ ꯔꯦꯀꯣꯔꯗ ꯑꯗꯨ ꯃꯄꯨꯡ ꯐꯥꯗꯕ ꯑꯃꯗꯤ ꯑꯔꯥꯟꯕꯅ ꯄꯤꯛ ꯊꯜꯂꯤꯕꯅꯤ꯫ ꯏꯪ 2011ꯒꯤ ꯁꯦꯟꯁꯁꯇ ꯃꯐꯝ ꯈꯔꯗ ꯍꯦꯟꯒꯠꯂꯛꯂꯤꯕ ꯃꯤ ꯃꯁꯤꯡꯒꯤ ꯆꯥꯡ ꯑꯗꯨ ꯑꯣꯏꯊꯣꯛꯄ ꯌꯥꯔꯣꯏꯗꯕ ꯃꯑꯣꯡꯗ ꯍꯦꯟꯒꯠꯄ ꯀꯌꯥ ꯌꯥꯎꯔꯤ꯫ ꯁꯝꯅ ꯍꯥꯏꯔꯕꯗ, ꯃꯐꯝ ꯈꯔꯗ ꯍꯦꯟꯒꯠꯂꯤꯕ ꯃꯤ ꯃꯁꯤꯡꯒꯤ ꯆꯥꯡ ꯑꯗꯨꯗꯤ ꯆꯍꯤ ꯑꯃꯗ ꯃꯃꯥ ꯑꯃꯅ ꯑꯉꯥꯡ ꯑꯍꯨꯝ ꯃꯔꯤꯒꯤ ꯄꯣꯛꯄꯒꯤ ꯃꯑꯣꯡ ꯂꯩꯔꯤ꯫ ꯃꯅꯤꯄꯨꯔꯗ ꯍꯥꯟꯅ ꯀꯥꯡꯂꯣꯟ ꯀꯥꯏꯅ ꯇꯧꯈꯤꯕ ꯁꯦꯟꯁꯁꯀꯤ ꯊꯕꯛ ꯑꯗꯨꯅ ꯃꯐꯝ ꯈꯔꯗ ꯃꯤ ꯃꯁꯤꯡꯒꯤ ꯑꯟꯅꯦꯆꯔꯦꯜ ꯄꯣꯄꯨꯂꯦꯁꯟ ꯒ꯭ꯔꯣꯊ ꯊꯣꯛꯂꯤ꯫ ꯃꯔꯝ ꯑꯗꯨꯅ ꯑꯁꯦꯡꯕ ꯃꯤ ꯃꯁꯤꯡꯗ ꯌꯨꯝꯐꯝ ꯑꯣꯏꯗꯨꯅ ꯃꯇꯝꯒ ꯆꯨꯅꯕ ꯃꯑꯣꯡꯗ ꯄꯥꯡꯊꯣꯛꯄ ꯁꯦꯟꯁꯁꯀꯤ ꯊꯕꯛ ꯄꯥꯏꯈꯠꯇ꯭ꯔꯤꯉꯩ ꯑꯃꯗꯤ ꯃꯅꯤꯄꯨꯔꯒ ꯌꯨꯝꯂꯣꯟꯅꯔꯤꯕ ꯂꯩꯕꯥꯛ ꯈꯔꯗꯒꯤ ꯆꯪꯈꯤꯕ ꯏꯂꯤꯒꯦꯜ ꯏꯃꯤꯒ꯭ꯔꯦꯟꯠꯁꯤꯡ ꯑꯗꯨ ꯃꯄꯨꯡ ꯐꯥꯅ ꯈꯟꯗꯣꯛꯇ꯭ꯔꯤꯉꯩꯗ ꯃꯅꯤꯄꯨꯔꯗ ꯗꯤꯂꯤꯃꯤꯇꯦꯁꯟ ꯄ꯭ꯔꯣꯁꯦꯁ ꯇꯧꯗꯨꯅ ꯊꯕꯛ ꯂꯣꯏꯁꯤꯟꯈ꯭ꯔꯕꯗꯤ ꯃꯗꯨ ꯑꯁꯦꯡꯕ ꯗꯤꯂꯤꯃꯤꯇꯦꯁꯟ ꯑꯣꯏꯔꯣꯏ꯫ ꯃꯅꯤꯄꯨꯔꯒꯤ ꯌꯦꯜꯍꯧꯃꯤꯁꯤꯡꯒꯤ ꯃꯦꯟꯈꯠꯄ ꯉꯝꯂꯔꯣꯏꯗꯕ ꯃꯥꯡꯖꯕ ꯑꯃ ꯑꯣꯏꯒꯅꯤ ꯑꯃꯗꯤ ꯂꯝꯗꯝꯁꯤꯗ ꯑꯔꯥꯟꯕ ꯄꯨꯋꯥꯔꯤꯒꯤ ꯂꯃꯥꯏ ꯑꯃ ꯍꯥꯡꯕ ꯑꯣꯏꯅ ꯊꯣꯛꯀꯅꯤ꯫ ꯃꯔꯝꯁꯤꯅ NRC ꯃꯄꯨꯡ ꯐꯥꯅ ꯆꯠꯅꯔꯕ ꯃꯇꯨꯡꯗ ꯑꯁꯦꯡꯕ ꯁꯦꯟꯁꯁꯇ ꯌꯨꯝꯐꯝ ꯑꯣꯏꯔꯒ ꯗꯤꯂꯤꯃꯤꯇꯦꯁꯟ ꯇꯧꯒꯗꯕꯅꯤ꯫ ꯒꯥꯖꯥꯗ ꯏꯖꯔꯦꯜꯅ ꯀꯥꯞꯄꯗ ꯇꯤꯅꯦꯖꯔ ꯑꯅꯤ ꯁꯤꯈ꯭ꯔꯦ꯫ ꯒꯥꯖꯥ ꯁꯤꯇꯤꯒꯤ ꯁꯤꯐꯥ ꯍꯣꯁꯄꯤꯇꯥꯜꯗ ꯌꯨꯁꯨꯐ ꯖꯋꯥꯔꯥꯅ ꯏꯖꯔꯦꯜꯒꯤ ꯏꯌꯔ ꯁ꯭ꯇ꯭ꯔꯥꯏꯛꯇ ꯁꯤꯈꯤꯕ ꯃꯆꯥꯅꯨꯄꯥ ꯃꯣꯍꯝꯃꯗ ꯖꯋꯥꯔꯥ ꯆꯍꯤ 15ꯒꯤ ꯍꯛꯆꯥꯡ ꯀꯣꯟꯗꯨꯅ ꯇꯦꯡꯊꯥꯈ꯭ꯔꯦ꯫ ꯑꯋꯥꯡ ꯊꯪꯕ ꯒꯥꯖꯥ ꯁ꯭ꯇ꯭ꯔꯤꯞꯇ ꯇꯣꯉꯥꯟ ꯇꯣꯉꯥꯟꯕ ꯊꯧꯗꯣꯛ ꯑꯅꯤꯗ ꯏꯖꯔꯦꯜꯅ ꯀꯥꯞꯄꯗ ꯑꯉꯥꯡ ꯑꯅꯤ ꯌꯥꯎꯅ ꯃꯤꯑꯣꯏ ꯑꯍꯨꯝ ꯁꯤꯈ꯭ꯔꯦ ꯍꯥꯏꯅ ꯄꯦꯂꯦꯁꯇꯤꯅꯤꯌꯟ ꯍꯦꯜꯊ ꯃꯤꯅꯤꯁꯇ꯭ꯔꯤꯅ ꯐꯣꯡꯗꯣꯛꯈ꯭ꯔꯦ ꯍꯥꯏꯔꯤ꯫ ꯀꯤꯍꯜꯂꯒ ꯁꯦꯜ ꯃꯨꯟꯕꯗ ꯆꯦꯟꯅꯕ ꯃꯤꯑꯣꯏ ꯑꯃ ꯐꯥꯔꯦ꯫ ꯄꯨꯂꯤꯁ ꯀꯟꯇ꯭ꯔꯣꯜ ꯔꯨꯝꯅ ꯉꯔꯥꯡ ꯅꯨꯃꯤꯗꯥꯡ ꯊꯣꯛꯄ ꯆꯦꯔꯣꯜ ꯑꯃꯗ ꯉꯔꯥꯡ ꯁꯦꯀ꯭ꯌꯨꯔꯤꯇꯤ ꯐꯣꯔꯁꯅ ꯎꯔꯨꯞ ꯁꯂꯥꯟꯐꯝ ꯃꯊꯛꯇꯒꯤ MD Nawaz ꯈꯥꯟ ꯆꯍꯤ 32 ꯀꯧꯕ ꯃꯤꯑꯣꯏ ꯑꯃ ꯁꯦꯅꯥꯄꯇꯤ ꯀꯩꯊꯦꯜꯗꯒꯤ ꯐꯥꯔꯦ ꯍꯥꯏꯔꯤ꯫ ꯃꯍꯥꯛ ꯀꯤꯍꯟ ꯈꯪꯍꯟꯗꯨꯅ ꯇꯦꯂꯤꯐꯣꯟ ꯇꯧꯕ ꯑꯃꯁꯨꯡ ꯏꯝꯐꯥꯜ ꯏꯁ ꯗꯤꯁꯇ꯭ꯔꯤꯛꯇ ꯗꯤꯃꯥꯟ ꯂꯦꯇꯔ ꯄꯤꯗꯨꯅ ꯑꯦꯛꯁꯇꯣꯔꯁꯟꯒꯤ ꯊꯕꯛ ꯆꯠꯊꯕꯗ ꯆꯦꯟꯅꯕ ꯃꯤꯑꯣꯏꯅꯤ꯫ ꯃꯉꯣꯟꯗꯒꯤ ꯃꯣꯕꯥꯏꯜ ꯐꯣꯟ ꯑꯅꯤ, ꯈꯨꯗꯥꯡ ꯘꯔꯤ ꯑꯃ, ꯗ꯭ꯔꯥꯏꯚꯤꯡ ꯂꯥꯏꯁꯦꯟꯁ ꯑꯃ, ꯑꯥꯙꯥꯔ ꯀꯥꯔꯗ ꯑꯃ, ꯄꯦꯟ ꯀꯥꯔꯗ ꯑꯃ, ꯀ꯭ꯔꯦꯗꯤꯠ ꯀꯥꯔꯗ ꯑꯃ ꯑꯃꯁꯨꯡ ꯗꯦꯕꯤꯠ ꯀꯥꯔꯗ ꯃꯔꯤ ꯔꯤꯀꯣꯚꯔ ꯇꯧꯔꯦ ꯍꯥꯏꯔꯤ꯫ ꯑꯃꯔꯣꯝꯗꯅ ꯏꯟꯗꯣ ꯃ꯭ꯌꯥꯟꯃꯥꯔ ꯕꯣꯔꯗꯔꯗ IED ꯑꯍꯨꯝ ꯄꯣꯈꯥꯏꯍꯟꯈ꯭ꯔꯦ꯫ ꯄꯨꯂꯤꯁ ꯀꯟꯇ꯭ꯔꯣꯜ ꯔꯨꯝꯒꯤ ꯆꯦꯔꯣꯜ ꯑꯃꯗ ꯊꯥ ꯑꯁꯤꯒꯤ 24ꯗ ꯁꯦꯀ꯭ꯌꯨꯔꯤꯇꯤ ꯐꯣꯔꯁꯅ ꯇꯦꯡꯅꯧꯄꯥꯜ ꯗꯤꯁꯇ꯭ꯔꯤꯛꯀꯤ ꯃꯣꯔꯦ PSꯅ ꯀꯣꯟꯕ ꯏꯟꯗꯣ ꯃ꯭ꯌꯥꯟꯃꯥꯔ ꯕꯣꯔꯗꯔꯗꯒꯤ ꯐꯪꯕ IED ꯑꯍꯨꯝ ꯄꯣꯈꯥꯏꯍꯟꯈ꯭ꯔꯦꯁꯨ ꯍꯥꯏꯔꯤ꯫